ꯂꯩꯔꯤꯕ ꯃꯌꯥꯝ, ꯍꯦꯄꯤ ꯁꯕꯥꯠ꯫ ꯑꯣꯟꯂꯥꯏꯟ ꯁꯕꯥꯠ ꯄ꯭ꯔꯣꯒ꯭ꯔꯥꯝꯕꯨ ꯌꯦꯡꯕꯤꯔꯤꯕ ꯃꯌꯥꯝꯕꯨ ꯁꯦꯡꯈ꯭ꯔꯕ ꯅꯨꯃꯤꯠ ꯑꯃꯁꯨꯡ ꯑꯩꯈꯣꯏꯅ ꯏꯁꯣꯔꯕꯨ ꯈꯨꯔꯨꯝꯕ, ꯊꯥꯒꯠꯆꯕ, ꯄꯥꯞ ꯀꯣꯛꯄꯤꯅꯅꯕ ꯑꯋꯥ ꯑꯅꯥ ꯇꯥꯔꯕ ꯃꯌꯥꯝꯁꯤꯡꯕꯨ ꯅꯨꯡꯁꯤꯕꯤꯕ ꯏꯁꯣꯔ ꯖꯤꯁꯨ ꯃꯍꯥꯛꯇꯅꯤ꯫ ꯉꯁꯤ ꯑꯩꯅ ꯉꯥꯡꯒꯗꯧꯔꯤꯕ ꯃꯦꯃꯣꯔꯤ ꯇꯦꯛꯁ ꯑꯦꯛꯠꯁ 16ꯒꯤ 30꯫ "What must I do to be saved?" ꯑꯩꯅ ꯀꯔꯝ ꯍꯥꯏꯅ ꯇꯧꯔꯒ ꯑꯩꯍꯥꯛ ꯑꯁꯤꯕꯨ ꯀꯟꯊꯣꯛꯄ ꯉꯝꯒꯗ꯭ꯔꯥ ꯍꯥꯏꯕꯁꯤ ꯃꯌꯥꯝ ꯇꯥꯃꯤꯟꯅꯁꯤ꯫ ꯑꯩꯈꯣꯏ ꯃꯌꯥꯝꯅ ꯊꯥꯖꯕ ꯑꯃꯁꯨꯡ ꯖꯤꯁꯨꯕꯨ ꯂꯧꯁꯤꯟꯖꯕ ꯖꯁꯤ꯫ ꯖꯤꯁꯨ ꯑꯁꯤ ꯏꯁꯣꯔꯒꯤ ꯃꯆꯥꯅꯤꯄꯥꯅꯤ ꯍꯥꯏꯅ ꯊꯥꯖꯕ ꯃꯍꯥꯛꯅ ꯄꯥꯞꯇꯒꯤ ꯀꯟꯊꯣꯛꯄ ꯉꯝꯒꯗꯕꯅꯤ꯫ ꯏꯁꯣꯔꯕꯨ ꯑꯩꯈꯣꯏꯒꯤ ꯊꯃꯣꯏꯅꯨꯡꯗ ꯂꯧꯁꯤꯟꯕ ꯃꯗꯨꯅ ꯑꯩꯈꯣꯏꯅ ꯏꯁꯥꯕꯨ ꯀꯟꯊꯣꯛꯄ ꯉꯝꯒꯗꯕꯅꯤ ꯑꯃꯁꯨꯡ ꯑꯩꯈꯣꯏꯕꯨ ꯄꯥꯞꯇꯒꯤ ꯀꯣꯛꯄꯤꯅꯅꯕ ꯏꯁꯣꯔꯕꯨ ꯊꯥꯖꯕ ꯑꯃꯁꯨꯡ ꯏꯁꯣꯔꯕꯨ ꯂꯧꯁꯤꯟꯕ ꯈꯛꯇꯅ ꯑꯩꯈꯣꯏꯕꯨ ꯏꯁꯥꯕꯨ ꯀꯟꯊꯣꯛꯄ ꯉꯝꯒꯗꯕꯅꯤ꯫ ꯏꯁꯣꯔꯅ ꯇꯥꯏꯕꯪꯄꯥꯟꯕꯕꯨ ꯌꯥꯝꯅ ꯅꯨꯡꯁꯤ, ꯍꯥꯏꯕꯗꯤ ꯃꯍꯥꯛꯀꯤ ꯑꯃꯠꯇ ꯉꯥꯏꯔꯕ ꯃꯆꯥꯅꯤꯄꯥ ꯄꯤꯕꯤꯈ꯭ꯔꯦ꯫ ꯀꯅꯥꯒꯨꯝꯕ ꯃꯍꯥꯛꯄꯨ ꯊꯥꯖꯕ ꯃꯈꯩꯅ ꯃꯥꯡꯕ ꯂꯩꯔꯔꯣꯏ, ꯑꯗꯨꯕꯨ ꯂꯣꯝꯕ ꯅꯥꯏꯗꯕ ꯄꯨꯟꯁꯤ ꯑꯗꯨ ꯐꯪꯒꯅꯤ꯫ ꯑꯩꯈꯣꯏ ꯃꯌꯥꯝꯅ ꯏꯁꯣꯔꯕꯨ ꯂꯧꯁꯤꯟꯖꯕ ꯃꯗꯨꯁꯤꯡꯕꯨ ꯃꯍꯥꯛꯀꯤ ꯁꯛꯇꯤꯒ ꯂꯣꯏꯅꯅ ꯏꯁꯣꯔꯒꯤ ꯃꯆꯥꯅꯤꯄꯥꯅꯤ ꯍꯥꯏꯅ ꯀꯧꯕꯤꯒꯅꯤ꯫ ꯃꯍꯥꯛꯀꯤ ꯃꯤꯡ ꯑꯗꯨꯕꯨ ꯊꯥꯖꯕ ꯃꯈꯩꯕꯨꯁꯨ ꯃꯍꯥꯛꯀꯤ ꯃꯆꯥꯅꯤꯄꯥꯅꯤ ꯍꯥꯏꯅ ꯀꯧꯕꯤꯒꯅꯤ꯫ ꯖꯤꯁꯨꯅ ꯑꯩꯈꯣꯏꯒꯤ ꯄꯥꯞꯀꯤꯗꯃꯛꯇ ꯁꯤꯕꯤꯈ꯭ꯔꯦ꯫ ꯏꯁꯣꯔ ꯖꯤꯁꯨꯕꯨ ꯊꯥꯖꯕ ꯊꯝꯁꯤ꯫ ꯑꯩꯈꯣꯏ ꯑꯔꯥꯟ ꯈꯨꯕꯝ ꯐꯪꯒꯗꯕꯁꯦ ꯑꯇꯣꯞꯄ ꯃꯤꯡꯗꯒꯤ ꯐꯪꯒꯗꯕ ꯅꯠꯇꯦ, ꯃꯔꯝꯗꯤ ꯑꯇꯣꯞꯄ ꯃꯤꯡ ꯁꯔꯒ ꯑꯃꯁꯨꯡ ꯁꯪꯁꯥꯔ ꯑꯁꯤꯗ ꯑꯩꯈꯣꯏꯕꯨ ꯀꯟꯕꯤꯕ ꯉꯝꯕ ꯑꯁꯤ ꯏꯁꯣꯔ ꯖꯤꯁꯨꯇꯅꯤ꯫ ꯙꯔꯃ ꯆꯦꯟꯕ ꯑꯁꯤ ꯏꯁꯣꯔꯉꯣꯟꯗꯒꯤꯅꯤ, ꯃꯗꯨꯅ ꯑꯩꯈꯣꯏꯕꯨ ꯊꯥꯖꯕꯗꯒꯤ ꯍꯦꯟꯅ ꯆꯦꯠꯅ ꯊꯥꯖꯕ꯫ ꯃꯁꯤ ꯕꯥꯏꯕꯜꯅ ꯏꯕꯤꯕ ꯃꯔꯝꯅꯅꯤ꯫ ꯑꯩꯈꯣꯏꯅ ꯊꯥꯖꯕ ꯑꯃꯁꯨꯡ ꯌꯥꯊꯪ ꯏꯟꯕꯅ ꯂꯣꯝꯕ ꯅꯥꯏꯗꯕ ꯍꯤꯡꯕ ꯄꯨꯟꯁꯤ ꯑꯗꯨ ꯐꯪꯒꯗꯕꯅꯤ꯫ ꯏꯁꯣꯔꯒꯤ ꯊꯧꯖꯥꯜ ꯑꯃꯁꯨꯡ ꯊꯥꯖꯕꯅ ꯑꯩꯈꯣꯏꯕꯨ ꯀꯟꯕꯤꯕ ꯉꯝꯒꯗꯕꯅꯤ꯫ ꯏꯁꯥꯅ ꯅꯠꯇꯦ, ꯏꯁꯣꯔ ꯃꯍꯥꯛꯀꯤ ꯈꯨꯗꯣꯜꯄꯣꯠꯅꯤ꯫ ꯅꯨꯡꯁꯤ ꯍꯩꯕ ꯏꯁꯣꯔ, ꯊꯧꯖꯥꯜ ꯍꯩꯕ ꯄ꯭ꯔꯚꯨꯕꯨ ꯊꯥꯒꯠꯁꯤ꯫ ꯃꯤ ꯀꯅꯥꯒꯤ ꯊꯕꯛ ꯑꯃꯠꯇꯅ ꯄꯣꯡꯊꯣꯛꯆꯕ ꯇꯧꯖꯁꯅꯨ, ꯍꯥꯏꯕꯗꯤ ꯏꯁꯣꯔꯅ ꯄꯤꯕꯤꯕ ꯃꯄꯥꯟꯅ ꯑꯩꯈꯣꯏꯅ ꯐꯪꯖꯕꯅꯤ꯫ ꯑꯩꯈꯣꯏꯕꯨ ꯀꯟꯕꯤꯕ ꯃꯄꯨ ꯑꯩꯈꯣꯏꯕꯨ ꯀꯧꯗꯨꯅ ꯂꯩꯔꯤ꯫ ꯃꯍꯥꯛꯀꯤ ꯁꯦꯡꯂꯕ ꯈꯣꯟꯖꯦꯜ ꯑꯗꯨꯅ ꯑꯩꯈꯣꯏꯅ ꯇꯧꯔꯤꯕ ꯊꯕꯛꯅ ꯅꯠꯇꯦ, ꯃꯗꯨꯕꯨ ꯑꯩꯈꯣꯏꯅ ꯇꯧꯔꯤꯕ ꯊꯧꯗꯥꯡ ꯑꯃꯁꯨꯡ ꯊꯧꯖꯥꯜ ꯑꯁꯤ ꯏꯁꯣꯔ ꯖꯤꯁꯨꯅ ꯁꯪꯁꯥꯔ ꯑꯁꯤ ꯁꯦꯝꯗ꯭ꯔꯤꯉꯩ ꯃꯃꯥꯡꯗꯒꯤ ꯄꯤꯕꯤꯈ꯭ꯔꯕꯅꯤ꯫ ꯄꯨꯛꯅꯤꯡ ꯍꯣꯡꯂꯒ ꯏꯁꯣꯔ ꯂꯣꯝꯗ ꯆꯪꯖꯁꯤ꯫ ꯖꯤꯁꯨꯒꯤ ꯃꯇꯝꯗꯒꯤ ꯃꯁꯤꯁꯤ ꯍꯥꯏꯔꯤ, "ꯄꯨꯛꯅꯤꯡ ꯍꯣꯡꯉꯨ, ꯃꯔꯝꯗꯤ ꯁꯔꯒꯠꯀꯤ ꯂꯩꯕꯥꯛ ꯑꯁꯤ ꯏꯁꯣꯔꯒꯤ ꯈꯨꯠꯇ ꯂꯩ"꯫ ꯑꯩꯅ ꯅꯣꯏꯉꯣꯟꯗ ꯁꯦꯡꯅ ꯍꯥꯏꯔꯤ, ꯏꯁꯣꯔ ꯖꯤꯁꯨ ꯃꯍꯥꯛꯄꯨ ꯂꯧꯁꯤꯜꯂꯨ ꯑꯃꯁꯨꯡ ꯄꯨꯛꯅꯤꯡ ꯅꯧꯅ ꯄꯣꯛꯎ, ꯑꯗꯨꯒ ꯑꯉꯥꯡ ꯑꯣꯏꯅ ꯑꯣꯟꯊꯣꯛꯇ꯭ꯔꯕ ꯇꯥꯔꯕꯗꯤ, ꯑꯩ ꯑꯃꯁꯨꯡ ꯑꯩꯈꯣꯏ ꯃꯌꯥꯝ ꯑꯁꯤ ꯁꯔꯒꯠ ꯂꯩꯕꯥꯛ ꯌꯧꯕ ꯌꯥꯔꯣꯏ꯫ ꯄꯤꯇꯔꯅꯁꯨ ꯃꯌꯥꯝꯕꯨ ꯉꯣꯟꯗ ꯍꯥꯏꯔꯤ, "ꯄꯨꯛꯅꯤꯡ ꯍꯣꯡꯉꯨ ꯑꯃꯁꯨꯡ ꯏꯁꯣꯔꯒꯤ ꯃꯤꯡꯗ ꯕꯞꯇꯥꯏꯖ ꯏꯔꯨꯞꯄꯨ꯫ ꯑꯩꯈꯣꯏꯒꯤ ꯄꯥꯞꯇꯒꯤ ꯀꯟꯕꯤꯅꯅꯕ ꯖꯤꯁꯨꯉꯣꯟꯗ ꯆꯪꯖꯧ, ꯑꯃꯁꯨꯡ ꯑꯩꯈꯣꯏꯅ ꯏꯁꯣꯔꯒꯤ ꯈꯨꯗꯣꯜꯄꯣꯠ ꯊꯋꯥꯏ ꯑꯁꯦꯡꯕꯗꯨ ꯄꯤꯅꯕꯤꯒꯅꯤ"꯫ ꯑꯩꯈꯣꯏꯅ ꯆꯠꯂꯒ ꯇꯝꯕꯤꯌꯨ, ꯄ꯭ꯔꯤꯊꯤꯕꯤ ꯁꯤꯟ ꯊꯨꯡꯅ ꯏꯁꯣꯔꯒꯤ ꯌꯥꯏꯐ ꯄꯥꯎꯖꯦꯜ ꯑꯗꯨ, ꯑꯃꯁꯨꯡ ꯃꯄꯥ ꯃꯆꯥ ꯊꯋꯥꯏ ꯑꯁꯦꯡꯕꯒꯤ ꯃꯤꯡꯗ ꯏꯔꯨꯞꯄꯨ꯫ ꯇꯥꯔꯤꯕ ꯃꯌꯥꯝ, ꯏꯁꯣꯔꯅ ꯑꯋꯥ ꯑꯅꯥ ꯇꯥꯔꯤꯕ ꯃꯌꯥꯝꯕꯨ ꯑꯃꯁꯨꯡ ꯄꯥꯞꯇꯒꯤ ꯂꯥꯟꯊꯣꯛꯄꯤꯅꯅꯕ ꯏꯁꯣꯔꯉꯣꯟꯗ ꯍꯥꯏꯖꯁꯤ꯫ ꯏꯁꯣꯔꯅ ꯂꯣꯏꯅꯕꯤꯕ ꯑꯣꯏꯔꯁꯅꯨ꯫